ꯑꯩꯈꯣꯏ ꯀꯣꯡꯒ꯭ꯔꯦꯁ MPCCꯒꯤ ꯇꯤꯝ, ꯑꯩꯈꯣꯏ ꯑꯣꯐꯤꯁ ꯕꯤꯌꯔꯔꯁꯤꯡ ꯁꯤꯗ ICU, ꯔꯤꯝꯁꯀꯤ ICUꯗ ꯑꯩꯈꯣꯏꯅ ꯂꯥꯛꯑꯒ ꯎꯅꯖꯔꯤꯕꯁꯤ ꯕꯤꯁꯅꯨꯄꯨꯔ ꯗꯤꯁꯇ꯭ꯔꯤꯛꯀꯤ ꯃꯅꯨꯡꯗ ꯂꯩꯕ ꯔꯤꯂꯤꯐ ꯀꯦꯝꯞ ꯑꯃ, ꯊꯥꯡꯒꯒꯤ ꯃꯣꯏꯔꯥꯡꯒꯤ ꯖꯒꯥ ꯑꯃꯗ ꯂꯩꯕ ꯑꯩꯈꯣꯏꯒꯤ, ꯃꯥꯒꯤ ꯃꯃꯤꯡꯅ ꯊꯣꯛꯆꯣꯝ ꯂꯨꯈꯣꯏ ꯁꯤꯡ ꯀꯧꯏ꯫ ꯑꯍꯜ ꯑꯣꯏꯔꯦ, ꯃꯥ ꯆꯍꯤ 70ꯃꯨꯛ ꯁꯨꯔꯦ꯫ ꯑꯗꯨ ꯃꯥꯁꯤ ꯉꯔꯥꯡ ꯁꯨꯁꯥꯏꯠ ꯇꯧꯔꯒ ꯁꯤꯖꯅꯕ ꯍꯣꯠꯅꯔꯝꯕ ꯔꯤꯂꯤꯐ ꯀꯦꯝꯞꯇ꯫ ꯑꯗꯨꯒꯤ ꯅꯨꯡꯉꯥꯏꯇꯗꯅ ꯑꯩꯈꯣꯏꯒꯤ ꯃꯣꯏꯔꯥꯡꯒꯤ ꯃꯍꯤꯂꯥ ꯑꯩꯈꯣꯏ ꯀꯃꯤꯇꯤꯒꯤ, ꯃꯣꯏꯔꯥꯡ ꯗꯤꯁꯇ꯭ꯔꯤꯛꯀꯤ ꯑꯩꯈꯣꯏꯒꯤ ꯄ꯭ꯔꯁꯤꯗꯦꯟ ꯃꯣꯏꯅ ꯔꯤꯄꯣꯔꯠ ꯄꯤꯔꯛꯇꯨꯅ ꯑꯩꯈꯣꯏꯁꯤ ꯂꯥꯛꯄꯅꯤ꯫ ꯑꯍꯟꯗꯨ ꯎꯅꯔꯦ, ꯒ꯭ꯌꯥꯟ ꯇꯥꯕꯗꯤ ꯈꯔ ꯋꯥꯠꯂꯤ, ꯑꯗꯨꯕꯨ ꯂꯥꯏꯕꯛ ꯐꯗꯅ ꯍꯤꯡꯍꯧꯔꯦ꯫ ꯃꯥꯒꯤ ꯏꯃꯨꯡ ꯃꯅꯨꯡꯒꯤ ꯄꯥꯎ ꯂꯧꯕꯗ ꯔꯤꯂꯤꯐ ꯀꯦꯝꯞꯇ ꯀꯌꯥꯝ ꯀꯨꯏꯅ ꯂꯩꯈꯤꯅꯤ, ꯃꯥꯒꯤ ꯏꯃꯨꯡ ꯃꯅꯨꯡ ꯃꯌꯥꯝꯁꯤꯡꯗꯣ ꯂꯣꯏꯅ ꯑꯃꯒ ꯑꯃꯒ ꯂꯩꯃꯤꯟꯅꯗꯕ ꯆꯍꯤ 2 ꯐꯥꯔꯦ, ꯃꯗꯨꯒꯤ ꯅꯨꯡꯉꯥꯏꯇꯕꯒꯤ ꯁꯣꯜꯂꯝꯃꯤ ꯍꯥꯏ꯫ ꯑꯗꯨꯅ ꯌꯥꯝꯅ ꯅꯨꯡꯉꯥꯏꯇꯦ꯫ ꯀꯌꯥꯝ ꯀꯨꯏꯅ ꯔꯤꯂꯤꯐ ꯀꯦꯝꯞꯇ ꯂꯩꯔꯤꯕ ꯃꯌꯥꯝꯁꯤꯡꯁꯤ ꯑꯁꯨꯝꯅ ꯁꯨꯝ ꯁꯔꯀꯥꯔꯅ ꯊꯝꯕꯤꯈꯤꯗꯒꯦ ꯍꯥꯏꯕ ꯀꯣꯏꯁꯟꯗꯨ ꯂꯥꯛꯑꯦ꯫ ꯍꯧꯖꯤꯛ ꯁꯨꯁꯥꯏꯠ ꯇꯧꯔꯒ ꯁꯤꯔꯤꯁꯤ ꯃꯤ ꯃꯁꯤꯡ ꯌꯥꯝꯃꯤ꯫ ꯍꯧꯖꯤꯛ ꯐꯥꯎꯗ ꯃꯤ ꯃꯉꯥꯃꯨꯛ ꯁꯨꯖꯜꯂꯛꯑꯦ꯫ ꯑꯇꯣꯞꯄ ꯖꯒꯥꯁꯤꯡꯗꯁꯨ, ꯑꯩꯈꯣꯏꯅ ꯈꯪꯗꯕ ꯖꯒꯥꯗꯁꯨ ꯁꯨꯁꯥꯏꯠ ꯀꯦꯁ ꯃꯌꯥꯝ ꯑꯩꯈꯣꯏ ꯄꯥꯎ ꯇꯥꯕ ꯂꯩ, ꯑꯣꯐꯤꯁꯤꯌꯦꯜꯂꯤ ꯅꯠꯇꯕꯤꯗ꯫ ꯑꯗꯨꯒ ꯍꯧꯖꯤꯛ ꯑꯩꯈꯣꯏꯒꯤ ꯏꯅꯛ ꯅꯛꯅ ꯈꯪꯕ ꯔꯤꯂꯤꯐ ꯀꯦꯝꯞꯁꯤꯡ, ꯑꯗꯒꯤ ꯖꯒꯥ ꯑꯇꯩ ꯑꯇꯩꯗ ꯃꯉꯥꯃꯨꯛꯁꯦ, ꯃꯁꯤ ꯔꯤꯂꯤꯐ ꯀꯦꯝꯞꯇ ꯂꯩꯔꯤꯕ ꯃꯌꯥꯝꯁꯦ, ꯃꯁꯤ ꯃꯥꯒꯤ ꯂꯥꯏꯕꯛꯁꯤ, ꯃꯈꯣꯏꯒꯤ ꯂꯥꯏꯕꯛꯁꯤꯡꯁꯦ ꯀꯔꯝꯍꯥꯏꯅ ꯁꯔꯀꯥꯔꯅ ꯀꯔꯤ ꯏꯅꯤꯁꯤꯌꯦꯇꯤꯚ ꯇꯧꯕꯤꯔꯤ? ꯃꯔꯨꯑꯣꯏꯅ ꯔꯤꯂꯤꯐ ꯀꯦꯝꯞꯇ ꯂꯩꯔꯤꯕ ꯃꯌꯥꯝ ꯁꯔꯀꯥꯔꯅ ꯄꯤꯔꯤꯕ ꯈꯨꯗꯣꯡꯆꯥꯕ ꯃꯌꯥꯝ ꯄꯤꯕ, ꯕꯦꯅꯤꯐꯤꯠ ꯃꯌꯥꯝ ꯄꯤꯕꯁꯨ ꯗꯥꯏꯔꯦꯛꯂꯤ ꯐꯪꯗꯦ ꯍꯥꯏꯕꯒꯤ ꯀꯝꯄ꯭ꯂꯦꯟ ꯑꯃꯁꯨ ꯃꯌꯥꯝ ꯂꯥꯛꯑꯦ ꯍꯧꯖꯤꯛ꯫ ꯉꯁꯤꯃꯛꯇ ꯑꯩꯈꯣꯏꯒꯤ ꯁꯔꯀꯥꯔꯅ ꯅꯣꯡꯃꯒꯤ ꯄꯤꯔꯤꯕ ꯑꯩꯈꯣꯏꯒꯤ ꯆꯥꯅꯕꯒꯤ, ꯑꯗꯒꯤ ꯑꯩꯈꯣꯏꯒꯤ ꯄꯩꯁꯥ ꯈꯔ ꯃꯇꯦꯡ ꯄꯥꯡꯕ, ꯁꯤꯁꯨ ꯗꯥꯏꯔꯦꯛ ꯕꯦꯅꯤꯐꯤꯁꯔꯤ ꯑꯩꯈꯣꯏꯒꯤ ꯏꯟꯃꯦꯠꯁꯤꯡ, ꯑꯗꯒꯤ IDPꯁꯤꯡꯗ ꯗꯥꯏꯔꯦꯛ ꯐꯪꯗꯦ ꯍꯥꯏꯕ ꯀꯝꯄ꯭ꯂꯦꯟ ꯑꯃ ꯉꯁꯤꯁꯨ ꯂꯥꯛꯑꯦ꯫ ꯑꯁꯤꯒꯨꯝꯕ ꯃꯌꯥꯝꯁꯤꯡ, ꯃꯤ ꯊꯥꯎꯖꯟꯁ ꯑꯣꯐ ꯄꯤꯄꯜ, ꯃꯤ 60,000 ꯍꯦꯟꯅ ꯔꯤꯂꯤꯐ ꯀꯦꯝꯗ ꯂꯩꯔꯤꯕ ꯃꯌꯥꯝꯁꯤꯡ, ꯃꯔꯨꯑꯣꯏꯅ ꯍꯧꯖꯤꯛꯀꯤ ꯍꯥꯏꯔꯤꯕ ꯊꯣꯛꯆꯣꯝ ꯂꯨꯈꯣꯏ ꯍꯥꯏꯔꯤꯁꯦ ꯆꯨꯔꯆꯥꯟꯄꯨꯔꯗꯒꯤꯅꯤ꯫ ꯆꯨꯔꯆꯥꯟꯄꯨꯔꯒꯤ ꯈꯨꯜ ꯑꯃꯗꯒꯤꯅꯤ, ꯑꯗꯨꯒ ꯃꯣꯏꯔꯥꯡꯗ, ꯃꯣꯏꯔꯥꯡ ꯔꯤꯂꯤꯐ ꯀꯦꯝꯗ ꯂꯩꯕꯅꯤ꯫ ꯑꯗꯨꯅ ꯁꯔꯀꯥꯔꯒꯤ ꯍꯧꯖꯤꯛ ꯐꯥꯎꯕꯗꯤ, ꯍꯣꯏ, ꯔꯤꯂꯤꯐ ꯀꯦꯝꯗ ꯂꯩꯔꯤꯕꯁꯤꯡꯁꯦ ꯈꯨꯗꯣꯡꯆꯥꯕꯗꯤ ꯄꯤ, ꯆꯥꯅ ꯊꯛꯅꯕ ꯃꯔꯥꯡ ꯀꯥꯏꯅ ꯐꯪꯕ ꯅꯠꯇ꯭ꯔꯒꯁꯨ ꯈꯔꯗꯤ ꯄꯤꯔꯤ꯫ ꯀꯌꯥꯝ ꯀꯨꯏꯅ, ꯆꯍꯤ 2 ꯁꯨꯖꯜꯂꯛꯑꯕ ꯁꯤꯗꯩꯁꯤꯗ ꯑꯩꯈꯣꯏ ꯀꯌꯥꯝ ꯀꯨꯏꯅ ꯊꯝꯈꯤꯒꯗꯒꯦ ꯍꯥꯏꯕꯁꯤ ꯁꯔꯀꯥꯔꯒꯤ ꯏꯅꯤꯁꯤꯌꯦꯇꯤꯞꯇꯤ ꯍꯧꯖꯤꯛꯐꯥꯎ ꯎꯗ꯭ꯔꯤ꯫ ꯃꯥꯒꯤ ꯃꯥꯒꯤ ꯃꯌꯨꯝꯗ ꯍꯟꯖꯅꯅꯕ ꯍꯣꯠꯅꯕꯒꯤ ꯄ꯭ꯂꯥꯟ ꯎꯗ꯭ꯔꯤ꯫ ꯑꯗꯨꯅ ꯃꯔꯝ ꯑꯣꯏꯔꯀꯥꯟꯗ ꯃꯁꯤꯗꯤ ꯁꯔꯀꯥꯔꯒꯤ ꯔꯦꯁꯄꯣꯟꯁꯤꯕꯤꯂꯤꯇꯤꯅꯤ꯫ ꯁꯔꯀꯥꯔꯅ ꯇꯧꯕꯤꯒꯗꯕꯅꯤ꯫ ꯔꯤꯂꯤꯐ ꯀꯦꯝꯞꯇ ꯂꯩꯔꯤꯕ IDPꯁꯤꯡꯅ ꯂꯥꯎꯔꯤꯕ ꯑꯋꯥꯕ, ꯑꯗꯒꯤ ꯌꯥꯝꯅ ꯄꯦꯟꯐꯨꯜ ꯑꯣꯏꯕ ꯑꯋꯥꯕ ꯆꯩꯅꯥ ꯈꯥꯡꯉꯤꯕ ꯃꯌꯥꯝꯁꯤꯡꯁꯦ ꯁꯔꯀꯥꯔꯅ ꯇꯥꯕꯤꯒꯗꯕꯅꯤ꯫ ꯁꯔꯀꯥꯔꯒꯤ ꯂꯩꯔꯤꯕ ꯃꯦꯁꯤꯅꯔꯤꯁꯤꯡ, ꯁꯔꯀꯥꯔꯒꯤ ꯒꯣꯚꯔꯟꯃꯦꯟꯠ ꯑꯁꯤꯅ ꯑꯩꯈꯣꯏꯒꯤ ꯃꯁꯥ ꯃꯁꯥꯒꯤ ꯌꯨꯝꯗ ꯍꯟꯖꯅꯅꯕ, ꯃꯈꯣꯏꯒꯤ ꯃꯥꯡꯈꯤꯕ ꯌꯨꯝ ꯁꯥꯕꯤꯕ, ꯑꯗꯒꯤ ꯃꯈꯣꯏꯒꯤ ꯑꯅꯧꯕ ꯌꯨꯝ ꯁꯥꯕꯤꯔꯒ ꯃꯥꯒꯤ ꯃꯥꯒꯤ ꯌꯨꯝꯗ ꯍꯟꯖꯤꯜꯍꯟꯕ, ꯑꯗꯒꯤ ꯁꯦꯀꯨꯔꯤꯇꯤ ꯄ꯭ꯔꯣꯇꯦꯛꯁꯟ ꯄꯤꯕ ꯍꯥꯏꯕꯁꯤ ꯁꯔꯀꯥꯔꯒꯤ ꯃꯊꯧꯅꯤ꯫ ꯁꯔꯀꯥꯔꯗ ꯍꯥꯏꯕ ꯅꯠꯇꯅ ꯎꯄꯥꯏ ꯂꯩꯇꯦ꯫ ꯃꯁꯤ ꯁꯔꯀꯥꯔꯅ ꯁꯤꯟꯕꯤꯒꯗꯕꯅꯤ꯫ ꯉꯁꯤꯒꯤꯁꯤ ꯃꯔꯨꯑꯣꯏꯅ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅ ꯑꯩꯈꯣꯏ ꯑꯅꯥꯕ ꯑꯁꯤ ꯉꯔꯥꯡ ꯀꯃꯤꯠ ꯇꯧꯕ, ꯁꯨꯁꯥꯏꯠ ꯇꯧꯖꯔꯒ ꯁꯤꯖꯒꯦ ꯍꯥꯏꯕꯁꯤꯗ ꯑꯩꯈꯣꯏꯅ ꯑꯉꯝꯕ ꯃꯇꯦꯡ, ꯍꯤꯗꯥꯛ ꯂꯥꯡꯊꯛ ꯂꯩꯅꯕ ꯃꯇꯦꯡ ꯉꯁꯤꯒꯤꯗꯤ ꯄꯥꯡꯖꯕ ꯂꯥꯛꯆꯕꯅꯤ꯫